ꯌꯦꯡꯕ ꯐꯅ ꯅꯨꯡꯉꯥꯏ ꯃꯌꯥꯝ꯫ ꯁꯤ, ꯑꯣ, ꯑꯟꯙꯦꯔꯤꯒꯤꯁꯨ ꯀꯥꯔꯟꯅꯤ꯫ এইটো পূৰা কাটিব ন? তললৈকে কাটিব পূৰা। ইলেক্ট্ৰিক। রাস্তায় হাত দিলে চিপে ধরবো না। এই মুখ থাকবে। এই মুখ করে দেবো, এই মুখ। দাও দি কৰিলে কিমান টাইম গ'লে হয়, ইজি। ওপৰত ৱায়াৰ চায়াৰ নাইতো। মাই গড, গ'ল। এই ক'ত লৈ যাব? ক'ত লৈ যাব? এই ডাষ্টবিনত পেলাই দিব লাগিব এইবিলাক। খৰিটোতো ইউজ হ'ব পাৰে। খৰি মানে এতিয়া খৰিৰ ব্যৱস্থাই নাই। ꯃꯁꯤꯅ ꯀꯌꯥꯝ ꯏꯖꯤꯂꯤ ꯇꯧꯈ꯭ꯔꯦ꯫ ꯎꯁꯦ ꯀꯛꯑꯦ, ꯎ ꯑꯃ ꯀꯛꯑꯦ꯫ ꯒꯦꯠꯁꯦ ꯁꯦꯝꯗꯧꯔꯕꯅꯤ꯫ দাও নহ'লে নহয় কাম, অ? নহয়, মানে ওপৰত হ'লে কাটা গ'ল। অ, তলৰটো? মাটিত বেছি নহয়। একদম গুৰিটো কাটি দিব ন? অ। ꯈꯔ ꯅꯨꯡꯉꯥꯏ ꯌꯦꯡꯕ꯫ ꯃꯈꯣꯡꯗꯩ ꯄꯨꯔꯥ ꯀꯛꯑꯅꯤ, ꯑꯃꯗꯤ ꯂꯩꯔꯅꯤ, ꯁꯤꯃꯗꯤ ꯂꯩꯔꯅꯤ, ꯁꯤꯃ ꯇꯧꯔꯅꯤ꯫ ꯃꯌꯥꯝ, ꯑꯩ ꯉꯁꯤ ꯀꯩꯅꯣꯝ ꯌꯥꯝ ꯍꯔꯥꯎꯅ ꯁꯤꯌꯔ ꯇꯧꯔꯤꯅꯤ꯫ ꯍꯧꯖꯤꯛ ꯅꯣꯡ ꯅꯨꯡꯁꯤꯠꯁꯦ ꯀꯟꯅ ꯁꯤꯠꯂꯤꯑꯕ꯫ ꯑꯗꯩ ꯏꯃꯨꯡꯗ ꯆꯪꯉꯦ, ꯂꯥꯏꯠꯀ ꯂꯣꯏ ꯃꯝꯈ꯭ꯔꯦ꯫ ꯍꯧꯖꯤꯛ ꯏꯃꯔꯖꯦꯟꯁꯤꯅꯤ ꯊꯥꯜꯂꯤꯁꯦ꯫ ꯑꯗꯣ ꯃꯄꯥꯟꯗ ꯅꯨꯡꯁꯤꯠ ꯀꯟꯅ ꯁꯤꯠꯂꯤ, ꯅꯣꯡ ꯀꯟꯅ ꯆꯨꯏ, ꯑꯗꯨꯒ ꯍꯧꯖꯤꯛ ꯈꯥꯛꯏ, ꯅꯣꯡꯁꯦ ꯀꯜꯂꯤ ꯌꯥꯝꯅ꯫ ꯑꯃꯨꯛ ꯀꯤꯔꯦ, ꯅꯍꯥꯟ ꯑꯃꯨꯛ ꯇꯧꯈꯤꯕ ꯑꯗꯨꯃꯥꯏꯅ ꯅꯣꯡ ꯐ꯭ꯂꯠ ꯑꯣꯏꯅꯅꯦ꯫ ꯁꯤꯒ ꯒꯨꯋꯥꯍꯥꯇꯤꯗ ꯅꯨꯄꯤ ꯑꯃꯈꯛꯁꯨꯅꯦ ꯗ꯭ꯔꯦꯟꯗ ꯇꯥꯅ ꯁꯤꯌꯦꯕ ꯏꯁꯤꯡ ꯆꯥꯎꯕꯗ, ꯍꯥꯏꯗꯤ ꯑꯥꯔꯇꯤꯐꯤꯁꯤꯌꯦꯜ ꯐ꯭ꯂꯠꯅꯤ ꯍꯥꯏꯁꯦ꯫ ꯁꯨꯃꯥꯏꯅ ꯅꯣꯡꯁꯦ ꯀꯟꯅ ꯆꯨꯔꯗꯤ ꯇꯧꯔꯦꯕ꯫ ꯑꯗꯣ ꯍꯧꯖꯤꯛꯁꯨ ꯅꯣꯡ ꯀꯟꯅ ꯆꯨꯏ, ꯄꯨꯔꯥ ꯅꯨꯡꯁꯤꯠꯇꯩ ꯀꯩꯗꯩ ꯂꯣꯏꯅ ꯌꯥꯎꯔꯦꯕ꯫ ꯑꯗꯨꯒ ꯑꯩꯒꯤ ꯃꯄꯥꯟꯗ ꯊꯥꯡꯃꯩ ꯊꯥꯟꯕꯗꯣ, ꯅꯣꯡ ꯅꯨꯡꯁꯤꯠ ꯃꯔꯛꯇꯁꯨꯅꯦ ꯑꯩꯅ ꯇꯨꯜꯁꯤꯕꯣꯡꯗ ꯊꯥꯟꯕ ꯊꯥꯡꯃꯩꯗꯣ ꯁꯨꯝ ꯆꯥꯛꯇꯩ ꯂꯦꯞꯇꯅ, ꯑꯗꯨꯒꯤ ꯚꯤꯗꯤꯑꯣꯗꯣ ꯑꯩꯅ ꯃꯌꯥꯝꯗ ꯁꯤꯌꯔ ꯇꯧꯔꯛꯀꯦ꯫ ꯑꯗ ꯌꯦꯡꯃꯤꯟꯅꯁꯤ꯫ ꯑꯩꯗꯤ ꯌꯥꯝ ꯍꯔꯥꯎꯔꯦ, ꯑꯦꯛꯗꯝ ꯀꯤꯕꯅ ꯅꯣꯡ ꯅꯨꯡꯁꯤꯠꯇꯨꯒ ꯑꯩꯅ ꯇꯧꯔꯤꯗꯣ ꯁꯟꯗꯥꯁꯤꯒꯅꯤ ꯇꯧꯔꯛꯏꯁꯦ꯫ ꯑꯗꯣ ꯍꯧꯖꯤꯛꯁꯨ ꯀꯟꯅ, ꯍꯧꯖꯤꯛ ꯑꯃꯨꯛ ꯍꯦꯟꯒꯠꯂꯦ꯫ ꯅꯣꯡꯁꯦ ꯀꯟꯅ, ꯃꯄꯥꯟ ꯊꯣꯛ ꯌꯥꯗ꯭ꯔꯦ꯫ ꯅꯣꯡ ꯅꯨꯡꯁꯤꯠꯅ ꯀꯟꯅ, ꯑꯗꯨꯅꯦ ꯊꯣꯡꯁꯦ ꯒꯝ ꯒꯝ ꯂꯥꯎꯅ ꯍꯥꯏꯖꯤꯜꯂꯦ꯫ ꯍꯧꯖꯤꯛꯁꯨ ꯀꯟꯅ ꯆꯨꯔꯤ, ꯂꯦꯞꯇꯦ ꯅꯣꯡ ꯆꯨꯕ꯫ ꯉꯁꯤꯁꯨ ꯐ꯭ꯂꯗ ꯑꯣꯏꯔꯅꯤ ꯑꯩꯅ ꯈꯟꯕꯗꯗꯤ꯫ ꯁꯦ ꯀꯟꯅ ꯆꯨꯔꯗꯤꯅꯦ ꯒꯨꯍꯥꯇꯤꯗ ꯍꯦꯛꯇ ꯐ꯭ꯂꯗ ꯑꯣꯏꯌꯦꯕ꯫ ꯑꯗꯨꯗꯤ ꯑꯩꯅ ꯃꯌꯥꯝꯗ ꯉꯁꯤ ꯚꯤꯗꯤꯑꯣꯁꯨ ꯑꯣꯜꯂꯦ, ꯁꯤꯌꯔꯁꯨ ꯇꯧꯔꯒꯦꯅ ꯇꯧꯔꯤꯅꯤ꯫ ꯍꯧꯖꯤꯛ ꯐꯝ ꯐꯝꯅ ꯑꯩꯈꯣꯏ ꯌꯨꯝꯒꯤꯅꯦ ꯅꯤꯝ ꯄꯇꯥ ꯂꯩ, ꯅꯤꯝ ꯃꯅꯥꯗꯣ, ꯑꯗꯨꯗꯣ ꯑꯩ ꯀꯩꯅꯣ ꯇꯧꯔꯅꯤ ꯍꯥꯏꯕ, ꯈꯤꯛꯇꯣꯛꯑꯒ ꯀꯪꯍꯟꯗꯣꯏꯕ꯫ ꯑꯗꯣ ꯍꯧꯖꯤꯛ ꯃꯁꯥꯗꯣ ꯌꯥꯟꯊꯔꯤꯕ, ꯅꯤꯝ ꯄꯥꯝꯕꯤꯗꯣ ꯌꯥꯝꯅ ꯋꯥꯡꯉꯦꯕ, ꯑꯗꯨꯅ ꯃꯁꯥꯗꯣ ꯀꯟꯊꯈꯤꯕꯅꯤ꯫ ꯍꯧꯖꯤꯛ ꯉꯝꯃꯒꯅꯦ ꯁꯤꯒ ꯀꯩ ꯍꯥꯏꯇꯥꯔꯦ, ꯒꯨꯍꯥꯇꯤꯗ ꯍꯧꯖꯤꯛꯅꯦ ꯁꯨꯃꯥꯏꯅ ꯀꯟꯅ ꯆꯨꯁꯜꯂꯛꯄꯗ ꯉꯥꯏꯅ ꯂꯩꯔꯣꯏꯗꯕꯅꯤ꯫ ꯉꯥꯏꯍꯥꯛ ꯈꯔ ꯈꯔ ꯁꯨꯝ ꯆꯨꯔꯛꯄꯗꯅꯦ, ꯑꯗꯨ ꯂꯥꯏꯠꯁꯦ ꯑꯃꯨꯛ ꯆꯠꯇꯣꯏ ꯇꯧꯔꯝꯃꯤꯁꯦ ꯁꯤꯁꯨ꯫ ꯉꯥꯏꯍꯥꯛ ꯉꯥꯏꯍꯥꯛꯅꯦ ꯀꯩꯅꯣ ꯇꯧꯕꯗ ꯀꯟꯅ ꯆꯨꯔꯁꯨꯅꯦ ꯄꯞ ꯄꯞ ꯂꯥꯛꯍꯧꯒꯗꯅꯤ꯫ ꯅꯠꯇ꯭ꯔꯗꯤ ꯁꯨꯝ ꯉꯥꯏ ꯉꯥꯏ ꯂꯩꯔꯗꯤꯅꯦ ꯄꯨꯔꯥ ꯑꯣꯚꯔ ꯐ꯭ꯂꯗ ꯑꯣꯏꯒꯅꯤ, ꯑꯥꯔꯇꯤꯐꯤꯁꯦꯜ ꯄꯨꯔꯥ ꯐ꯭ꯂꯗ, ꯒꯥꯔꯤꯒ ꯑꯝꯇ ꯆꯪꯕ ꯊꯧꯅ ꯂꯥꯛꯄꯒ ꯉꯝꯃꯣꯏ꯫ ꯁꯨꯃꯥꯏꯅ ꯑꯣꯏꯌꯦꯕ ꯑꯩꯈꯣꯏ ꯒꯨꯍꯥꯇꯤꯁꯦ꯫ ꯑꯗꯨꯅꯤꯁꯦ ꯃꯌꯥꯝ, ꯑꯩꯅ ꯁꯨꯝ ꯁꯤꯌꯔ ꯇꯧꯅꯤꯡꯉꯤ꯫ ꯑꯩꯅ ꯍꯔꯥꯎꯔꯤꯁꯦ, ꯅꯣꯡꯁꯨ ꯀꯟꯅ ꯆꯨꯊꯔꯛꯏ, ꯅꯨꯡꯁꯤꯠꯁꯨ ꯁꯤꯠꯂꯛꯄꯗ ꯑꯩꯒꯤ ꯀꯩꯅꯣꯗꯣ, ꯊꯥꯡꯃꯩꯗꯣ, ꯁꯟꯗꯥꯒꯤ ꯊꯥꯡꯃꯩ ꯊꯥꯕꯗꯣ, ꯊꯥꯡꯃꯩ ꯊꯥꯕꯗꯣ, ꯑꯗꯨꯗꯣ ꯃꯨꯠꯇꯦ꯫ ꯇꯨꯜꯁꯤꯕꯣꯡꯗ ꯃꯄꯥꯟꯗ ꯊꯥꯕꯅꯦꯕ꯫ ꯃꯌꯥꯝ, ꯇꯨꯜꯁꯤꯗꯅꯦ, ꯅꯣꯡ ꯃꯔꯛꯇꯅꯦ ꯑꯩꯒꯤꯅꯦ, ꯀꯩꯅꯣꯁꯦ, ꯀꯣꯊꯤꯁꯦ ꯍꯥꯏꯇꯥꯔꯦ, ꯑꯩꯈꯣꯏ ꯁꯥꯈꯤ ꯍꯥꯏ, ꯀꯣꯊꯤꯁꯦ ꯆꯥꯛꯏ꯫ ꯁꯤ ꯅꯣꯡꯁꯦ ꯆꯨꯔꯤꯁꯦ ꯃꯌꯥꯝ ꯌꯦꯡꯉꯨꯁꯦ꯫ ꯖꯝ ꯖꯝ ꯅꯣꯡ ꯆꯨꯔꯒꯁꯨ ꯑꯩꯒꯤꯁꯤꯒ ꯁꯟꯗꯥꯒꯤꯅꯦ ꯙꯨꯞ ꯊꯥꯡꯃꯩ ꯊꯥꯕꯗꯣ, ꯁꯟꯗꯥꯒꯤ ꯇꯨꯜꯁꯤꯕꯣꯡꯗ ꯊꯥꯕꯁꯦ, ꯁꯤꯁꯦ ꯌꯦꯡꯉꯨꯁꯦ ꯃꯌꯥꯝ, ꯆꯥꯛꯏ ꯍꯧꯖꯤꯛꯁꯨ꯫ ꯑꯗꯨꯅꯤ ꯃꯌꯥꯝꯗ ꯑꯩꯅ ꯁꯤꯌꯔ ꯇꯧꯔꯤꯁꯦ꯫ ꯈꯔ ꯈꯔꯗꯤ ꯅꯣꯡ ꯆꯣꯠꯂ ꯃꯥꯜꯂꯦ꯫ ꯑꯣꯈꯥ ꯀꯨꯏꯔꯦ ꯅꯣꯡ ꯆꯨꯔꯛꯏꯁꯦ, ꯍꯥꯏꯗꯤ 5 ꯃꯤꯅꯤꯠꯇꯤ ꯐꯥꯗ꯭ꯔꯤ, ꯐꯥꯗꯩ ꯇꯧꯔꯦ꯫ 5 ꯃꯤꯅꯤꯠꯇꯤ ꯐꯥꯔꯦ, ꯍꯥꯏꯗꯤ ꯃꯤꯅꯤꯠ 5ꯔꯣꯝꯗꯤ ꯁꯨꯔꯦꯕ ꯅꯣꯡꯁꯦ ꯁꯨꯝ ꯄꯨꯡꯃꯝ ꯃꯝꯃꯤꯁꯦ ꯌꯦꯡꯉꯨꯁꯦ꯫ ꯅꯣꯡꯁꯦ ꯆꯨꯔꯦ꯫ ꯁꯟꯗꯥꯒꯤ ꯑꯩꯅ ꯄꯞ ꯄꯞ ꯙꯨꯞ ꯊꯥꯗꯣꯛꯄꯅꯤ꯫ ꯁꯤ ꯌꯦꯡꯉꯨꯁꯦ, ꯅꯣꯡꯁꯦ, ꯁꯦ ꯅꯣꯡ ꯆꯨꯔꯤꯅꯤ ꯁꯦ ꯃꯌꯥꯝ꯫ ꯑꯗꯨ ꯑꯣꯏꯔꯁꯨ ꯑꯩꯒꯤ ꯊꯥꯡꯃꯩꯁꯦ ꯆꯥꯛꯑꯦ ꯅꯣꯡ ꯃꯔꯛꯇ ꯌꯦꯡꯉꯨꯁꯦ꯫ ꯁꯟꯗꯥꯒꯤ ꯙꯨꯞ ꯊꯥꯡꯃꯩ ꯊꯥꯕꯗꯣ ꯊꯥꯔꯦ, ꯑꯗꯨꯒ ꯅꯣꯡꯁꯨ ꯈꯣꯡꯉꯤ ꯀꯟꯅ꯫ ꯁꯤ ꯌꯦꯡꯉꯨꯁꯦ, ꯆꯥꯛꯏꯁꯦ ꯑꯩ ꯀꯔꯝ ꯀꯥꯟ ꯃꯨꯠꯈ꯭ꯔꯕꯅ ꯌꯦꯡꯕ ꯊꯣꯔꯛꯄ ꯅꯣꯡ ꯇꯥꯔꯦ ꯍꯥꯏꯅ꯫ ꯑꯗꯣ ꯁꯤ ꯆꯥꯛꯏ꯫ ꯃꯌꯥꯝꯗ ꯁꯤꯁꯦ ꯑꯩꯅ ꯁꯤꯌꯔ ꯇꯧꯅꯤꯡꯅ ꯇꯧꯅꯤ꯫ ꯏꯃꯥ ꯏꯄꯦꯝꯃ, ꯅꯣꯡ, ꯑꯁ, ꯑꯩ ꯅꯣꯡ ꯀꯟꯅ ꯈꯥꯛꯇꯣꯔꯤ꯫ ꯅꯣꯡ ꯃꯥꯅꯦ ꯂꯥꯏꯠꯅꯤꯡ ꯍꯥꯏꯗꯣ ꯑꯣꯏꯈ꯭ꯔꯦ꯫ ꯍꯧꯖꯤꯛ ꯈꯥꯛꯂꯛꯑꯅꯤ꯫ ꯑꯁ, ꯇꯨ꯫ ꯍꯧꯖꯤꯛꯁꯦ ꯅꯣꯡ ꯆꯨꯔꯤꯅꯤꯁꯦ ꯃꯌꯥꯝ꯫ ꯀꯟꯅ ꯈꯥꯛꯂꯛꯑꯅꯤꯕ, ꯀꯟꯅ ꯂꯥꯏꯠꯅꯤꯡꯗꯤ ꯑꯣꯏꯈ꯭ꯔꯦ꯫ ꯑꯩꯅ ꯑꯗꯨꯒꯤ ꯃꯈꯣꯟꯗꯣ ꯇꯥꯍꯟꯒꯦ ꯇꯧꯕꯅꯤ꯫ ꯈꯥꯛꯑꯅꯤ꯫ ꯇꯨ꯫ ꯅꯣꯡ ꯈꯥꯛꯑꯅꯤ꯫ ꯑꯁ, ꯈꯪꯗꯦ ꯒꯨꯋꯥꯍꯥꯇꯤꯁꯦ ꯀꯩꯗꯧꯔꯦꯒꯦ꯫ ꯅꯣꯡꯁꯦ ꯂꯦꯞꯇꯅ ꯁꯨꯝ ꯆꯨ ꯂꯩ꯫ ꯁꯤ ꯌꯦꯡꯉꯨꯁꯦ꯫ ꯁꯣꯝꯗ ꯑꯁꯤꯒꯅ ꯐꯖꯅ ꯎꯏ ꯅꯣꯡꯁꯦ꯫ ꯁꯤꯃꯁꯨ ꯆꯥꯛꯏꯁꯦ ꯌꯦꯡꯉꯣ ꯃꯌꯥꯝ꯫ ꯑꯩ ꯊꯥꯡꯃꯩ ꯆꯥꯛꯏ꯫ ꯇꯨꯜꯁꯤꯁꯦ ꯋꯥꯡꯉꯦ꯫ ꯑꯒꯔꯕꯇꯤꯁꯨ ꯆꯥꯛꯏ, ꯗꯤꯌꯥ ꯁꯥꯀꯤ ꯍꯥꯏꯁꯤꯁꯨ ꯆꯥꯛꯏ꯫ ꯇꯨꯁꯦ ꯅꯣꯡ ꯈꯥꯛꯇꯣꯔꯦ꯫ ꯅꯣꯡ ꯈꯥꯛꯄꯁꯦ ꯔꯦꯀꯣꯔꯠ ꯇꯧꯍꯧꯒꯦ ꯇꯧꯕ꯫ ꯈꯥꯛꯂꯛꯇꯦ꯫ ꯂꯥꯏꯠꯅꯤꯡꯇꯃ ꯑꯣꯏꯔꯒ ꯇꯣꯛꯈ꯭ꯔꯦ꯫ ꯅꯨꯡꯁꯤꯠꯇ ꯃꯨꯠꯈꯤꯕ꯭ꯔꯥ ꯈꯪꯗꯦ, ꯅꯨꯡꯁꯤꯠꯁꯨ ꯀꯟꯅ ꯁꯤꯠꯂꯛꯏꯌꯦ꯫ ꯑꯗꯨ ꯅꯨꯡꯁꯤꯠꯁꯨ ꯀꯟꯅ ꯁꯤꯠꯂꯤ ꯃꯌꯥꯝ꯫ ꯑꯩꯒꯤ ꯊꯥꯡꯃꯩꯁꯦ ꯐ꯭ꯔꯦꯡ ꯐ꯭ꯔꯦꯡ ꯆꯣꯡꯉꯦ꯫ ꯁꯦ ꯅꯨꯡꯁꯤꯠꯅꯤꯁꯦ ꯃꯌꯥꯝꯁꯦ, ꯌꯦꯡꯉꯨ, ꯅꯨꯡꯁꯤꯠꯅꯤ꯫ ꯏꯃꯥ ꯏꯄꯦꯝꯃ, ꯅꯨꯡꯁꯤꯠ ꯀꯟꯅ ꯁꯤꯠꯂꯤꯁꯦ ꯌꯦꯡꯉꯨꯁꯦ ꯃꯌꯥꯝ꯫ ꯑꯁꯤꯃꯁꯨ ꯑꯩꯒꯤ ꯊꯥꯡꯃꯩꯁꯦ ꯁꯨꯝ ꯆꯥꯛꯏ, ꯑꯩ ꯌꯥꯝ ꯍꯔꯥꯎꯔꯦ꯫ ꯁꯤ ꯌꯦꯡꯉꯨ, ꯅꯨꯡꯁꯤꯠꯁꯦ ꯀꯟꯅ ꯁꯤꯠꯈ꯭ꯔ ꯅꯨꯡꯁꯤꯠꯅꯤꯁꯦ ꯃꯌꯥꯝ꯫ ꯅꯣꯡꯁꯨ ꯅꯨꯡꯁꯤꯠꯁꯨ ꯑꯗꯨꯝ ꯂꯣꯏꯔꯦ ꯁꯤꯒ ꯇꯧꯔꯤꯁꯦ꯫ ꯑꯁꯤ ꯑꯣꯏꯔꯁꯨ ꯑꯩꯒꯤ ꯊꯥꯡꯃꯩꯁꯦ ꯁꯨꯝ ꯆꯥꯛꯏꯁꯦ꯫ ꯑꯩ ꯌꯥꯝ ꯍꯔꯥꯎꯅ ꯁꯤꯌꯔ ꯇꯧꯔꯛꯏꯅꯤ꯫ ꯍꯥꯏꯁꯦ ꯀꯟꯅ ꯅꯨꯡꯁꯤꯠ ꯁꯤꯠꯈ꯭ꯔꯦ ꯑꯗꯨ꯫ ꯑꯗꯨꯁꯦ꯫ ꯏꯃꯥ ꯏꯄꯦꯝꯃ ꯀꯟꯅ ꯅꯨꯡꯁꯤꯠꯁꯦ ꯁꯤꯠꯂꯤ꯫ ꯏꯃꯥ ꯏꯄꯦꯝꯃ ꯀꯟꯅ ꯁꯤꯠꯂꯤꯁꯦ ꯑꯩꯒꯤ ꯊꯥꯡꯃꯩꯁꯤꯁꯨ꯫ ꯀꯟꯅ ꯁꯤꯠꯈ꯭ꯔꯕꯅꯤ꯫ ꯑꯁ꯫ ꯑꯁ꯫ ꯑꯩ ꯊꯥꯡꯃꯩꯁꯤꯁꯨ ꯂꯥꯏꯠ ꯆꯠꯈ꯭ꯔꯦ꯫ ꯊꯥꯡꯃꯩꯗꯤ ꯂꯩꯔꯤ꯫ ꯑꯁ, ꯑꯩ ꯊꯥꯡꯃꯩꯁꯦ ꯂꯩꯔꯤ ꯑꯗꯨꯝ꯫ ꯏꯃꯔꯖꯦꯟꯁꯤ ꯂꯥꯏꯠ ꯊꯥꯟ ꯇꯥꯔꯦ꯫ ꯎ ꯄꯥꯝꯕꯤ ꯀꯛ ꯂꯣꯏꯔꯒ ꯁꯣꯝꯗ ꯅꯤꯝ ꯃꯅꯥꯁꯨ ꯍꯧꯕꯗꯣ, ꯅꯤꯝꯗꯣ ꯍꯤꯡꯒꯣꯜꯒꯤꯁꯦ ꯌꯨꯝꯒꯤ ꯅꯤꯝ ꯄꯠꯇꯥꯅꯤ ꯃꯌꯥꯝ꯫ ꯁꯤꯁꯦ ꯑꯩꯅ ꯀꯪꯍꯟꯅ ꯊꯝꯗꯣꯏꯅꯤ꯫ ꯅꯤꯝꯁꯦ ꯍꯧꯖꯤꯛ ꯂꯣꯏꯅ ꯃꯅꯥꯁꯦ ꯈꯤꯛꯇꯣꯛꯑꯒ ꯀꯪꯍꯜꯂꯅꯤ꯫ ꯍꯣꯝ ꯄ꯭ꯔꯗꯛꯁꯟ, ꯌꯨꯝꯒꯤ ꯅꯤꯝꯅꯤ꯫ ꯑꯩꯒꯤ ꯍꯁꯕꯦꯟꯅ ꯊꯥꯈꯤꯕꯅꯤ ꯍꯥꯏ꯫ ꯁꯤꯁꯦ ꯀꯦꯀ꯭ꯔꯥ ꯅꯒꯔꯗꯩ ꯌꯨꯝ ꯑꯃꯗꯒꯤꯅꯦ ꯆꯥꯔꯥꯗꯣ ꯄꯨꯔꯛꯈꯤꯕꯅꯤ ꯍꯥꯏ꯫ ꯁꯤꯁꯦ ꯌꯦꯡꯉꯨꯁꯦ, ꯑꯩꯈꯣꯏ ꯅꯤꯝ ꯃꯅꯥ꯫